ꯏꯁ, ꯎꯁꯤꯠ ꯊꯑꯣꯏꯗꯕ, ꯅꯇꯤꯛ ꯅꯄꯥ ꯆꯥꯗꯅ ꯊꯛ ꯊꯣꯛꯄ ꯊꯥꯕ ꯂꯥꯝꯕ ꯁꯥꯔꯤ꯫ ꯑꯣꯏꯗ ꯄꯥꯗꯕ ꯉꯥꯡꯕ꯫ ꯌꯥꯝ ꯊꯨꯅ ꯆꯠꯈ꯭ꯔꯣ ꯏꯇꯩꯃ꯫ ꯑꯩꯒꯤ ꯅꯨꯄꯤ ꯀꯕꯣꯛꯂꯩ ꯍꯟꯖꯤꯜꯂꯛꯂꯕꯗꯤ ꯅꯁꯝ ꯑꯉꯧꯕꯗꯨ ꯂꯣꯏꯅ ꯐꯣꯏꯗꯣꯛꯄꯤꯔꯅꯤ꯫ ꯑꯩꯒꯤ ꯏꯆꯥꯕꯨ ꯏꯃꯧ ꯑꯣꯏꯕꯗꯤ ꯅꯃꯪꯗꯁꯨ ꯃꯪꯂꯨꯔꯅꯨꯀꯣ꯫ ꯂꯦꯞꯄ ꯅꯥꯏꯗ꯭ꯔꯕ ꯃꯇꯝꯒꯤ ꯈꯣꯡꯆꯠꯇ ꯅꯨꯃꯤꯠ ꯑꯁꯤꯃꯒꯤ ꯑꯔꯣꯏꯕ ꯇꯥꯟꯐꯝ ꯅꯨꯃꯤꯗꯥꯡꯋꯥꯏꯒꯤ ꯃꯇꯝ ꯑꯣꯏꯁꯤꯜꯂꯛꯂꯤ꯫ ꯃꯤꯀꯨꯞ ꯈꯔꯒꯤ ꯇꯨꯡꯗꯗꯤ ꯑꯃꯝꯕ ꯍꯥꯏꯕ ꯃꯥꯒꯤ ꯈꯨꯕꯥꯝꯅꯨꯡꯗ ꯇꯥꯏꯕꯪ ꯄꯨꯝꯕ ꯂꯩꯈ꯭ꯔꯒꯅꯤ꯫ ꯑꯁꯤꯒꯨꯝꯕ ꯃꯤꯀꯨꯞ ꯑꯁꯤꯗ ꯒꯣꯔꯒꯣ ꯌꯨꯝꯒꯤ ꯃꯥꯡꯒꯣꯜ ꯗꯥꯔꯤ ꯃꯄꯥꯟꯗ ꯐꯝꯗꯨꯅ ꯃꯃꯥ ꯍꯜꯂꯛꯄ ꯉꯥꯏꯔꯤ꯫ ꯎꯐ! ꯑꯁ! ꯀꯔꯝꯕ ꯃꯇꯧꯅꯣ ꯑꯩꯈꯣꯏ ꯏꯃꯥꯁꯤꯗꯤ? ꯍꯜꯂꯛꯇ꯭ꯔꯦꯅ꯫ ꯃꯆꯤꯡꯗꯤ ꯃꯆꯤꯡ ꯑꯃꯅꯤꯍꯦ꯫ ꯀꯔꯤ ꯊꯣꯛꯂꯒꯕ? ꯊꯥꯖꯃꯥꯟꯕꯤ ꯃꯧ ꯍꯥꯏꯔꯨꯅꯤ ꯍꯥꯏꯗꯅ ꯄꯣꯛ ꯍꯦꯛꯇ ꯍꯧꯒꯠꯇꯅ ꯆꯠꯈ꯭ꯔꯤꯕꯅꯤ꯫ ꯃꯤꯅ ꯌꯥꯔꯛꯀꯅꯤ ꯌꯥꯔꯛꯂꯣꯏ ꯍꯥꯏꯕꯒ ꯑꯃꯠꯇ ꯈꯟꯕ ꯅꯠꯇꯦꯅꯦ꯫ ꯏꯁ, ꯑꯩꯗꯤ ꯏꯀꯥꯏꯕꯅꯕꯨ ꯁꯤꯔꯦꯗ꯫ ꯉꯝꯖꯔꯔꯣꯏꯗ ꯅꯨꯄꯤꯒ ꯀꯥ ꯊꯤꯕ꯫ ꯍꯥꯏ, ꯒꯣꯔꯒꯣ, ꯑꯩꯅ ꯏꯃꯥꯒꯤ ꯁꯅꯥ ꯍꯥꯏꯕꯗꯒꯤ ꯍꯦꯟꯗꯕꯅꯤ꯫ ꯉꯁꯤꯗꯤ ꯅꯪꯕꯨ ꯆꯩꯕ ꯇꯥꯔꯦ꯫ ꯀꯔꯤꯒꯤꯅꯣ ꯅꯪꯅ ꯑꯁꯨꯛ ꯄꯥꯡꯗ꯭ꯔꯤꯕ ꯑꯁꯤꯕꯣ? ꯆꯠꯂꯨ, ꯍꯧꯖꯤꯛꯃꯛ ꯅꯇꯥꯎ ꯃꯣꯉꯝꯗꯨ ꯀꯧꯔꯨ꯫ ꯉꯁꯤꯒꯤ ꯅꯨꯃꯤꯠꯇ ꯃꯧ ꯆꯦꯜꯂꯛꯀꯗꯕꯅꯤ꯫ ꯌꯨꯝꯗ ꯃꯧ ꯄꯨꯔꯛꯀꯗꯕꯅꯤꯀꯣ꯫ ꯃꯧꯅ ꯊꯣꯡꯗ꯭ꯔꯕꯗꯤ ꯆꯥꯛꯀ ꯊꯣꯡꯂꯔꯣꯏ꯫ ꯆꯔꯥ ꯍꯦꯜꯂꯒꯗꯕꯅꯤ꯫ ꯑꯌꯣ, ꯀꯔꯤꯅꯣ ꯃꯧ ꯍꯥꯏꯔꯨꯅꯤ, ꯃꯆꯥꯒꯤ ꯃꯧ ꯊꯤꯕꯤꯅꯤ ꯍꯥꯏꯅ ꯆꯠꯈ꯭ꯔꯒ ꯃꯩ ꯍꯧꯅ ꯁꯥꯎꯔꯤꯕꯁꯤꯗꯤ꯫ ꯑꯩꯗꯤ ꯀꯗꯥꯏꯗꯒꯤ ꯀꯅꯥ ꯂꯩꯁꯥꯕꯤꯒ ꯆꯦꯟꯒꯗꯧꯔꯤ? ꯀꯣꯏꯅꯕꯁꯨ ꯂꯩꯇꯦ꯫ ꯂꯩꯁꯥꯕꯤꯁꯤꯡꯅ ꯑꯩꯕꯨ ꯎꯕꯗ ꯀꯤ ꯍꯥꯏꯕꯁꯤꯗꯤ ꯏꯃꯥꯅ ꯈꯪꯗꯕ꯫ ꯀꯔꯤ ꯍꯥꯏꯕ? ꯂꯥꯏ ꯃꯆꯥꯃꯨꯛ ꯐꯖꯕ ꯏꯆꯥꯒꯤ ꯁꯛꯄꯨ ꯀꯅꯥ ꯀꯔꯝꯕ ꯂꯩꯁꯥꯕꯤꯅ ꯀꯤꯖꯩ ꯍꯥꯏꯔꯤꯕ? ꯏꯆꯥꯒꯤ ꯅꯇꯤꯛ ꯅꯒꯨꯟ ꯇꯥꯕꯗ ꯀꯤꯕ ꯑꯣꯏꯔꯤꯅꯤ꯫ ꯒꯣꯔꯒꯣ, ꯏꯃꯥꯒꯤ ꯁꯅꯥ, ꯏꯃꯥꯕꯨ ꯑꯣꯠꯂꯒꯅꯨꯀꯣ꯫ ꯏꯃꯥ ꯌꯥꯝꯅ ꯋꯥꯅ ꯇꯣꯟꯅ ꯇꯥꯅ ꯃꯇꯝ ꯁꯥꯡꯅ ꯈꯥꯡꯂꯛꯂꯕꯅꯤ꯫ ꯅꯪꯕꯨ ꯆꯥꯎꯕ ꯉꯥꯏꯔꯛꯄꯅꯤ꯫ ꯍꯧꯖꯤꯛꯇꯤ ꯅꯇꯥ ꯇꯧꯗꯅ ꯏꯃꯥꯕꯨ ꯂꯛꯅꯔꯅꯨꯀꯣ꯫ ꯅꯪꯒꯤ ꯇꯧꯕ ꯉꯝꯕ ꯅꯇꯤꯛ ꯏꯃꯥ ꯂꯣꯏꯅ ꯈꯪꯂꯕꯅꯤ꯫ ꯅꯪꯒꯤ ꯕꯥꯖꯤꯅ ꯏꯃꯥꯒꯤ ꯃꯪꯗ ꯂꯥꯛꯇꯅ ꯄꯨꯝꯅꯃꯛ ꯇꯥꯛꯂꯝꯂꯕꯅꯤ꯫ ꯃꯗꯨ ꯄꯨꯝꯕ ꯅꯉꯣꯟꯗ ꯍꯥꯏꯗꯣꯛꯄ ꯌꯥꯗꯕꯒꯤ ꯈꯥꯡꯕꯅꯤ꯫ ꯅꯉꯣꯟꯗ ꯍꯪꯅꯤꯡꯕ ꯋꯥ ꯃꯌꯥꯝꯁꯨ ꯈꯥꯡꯗꯕ ꯌꯥꯗꯕꯅ ꯍꯪꯗꯅ ꯏꯃꯥꯅ ꯈꯥꯡꯂꯤꯕꯅꯤꯀꯣ꯫ ꯏꯃꯥ, ꯑꯩ ꯏꯃꯥꯅ ꯄꯥꯝꯕ ꯄꯨꯝꯕ ꯄꯤꯕ ꯉꯝꯒꯅꯤ꯫ ꯅꯨꯄꯤ ꯊꯤꯕꯒꯤ ꯋꯥꯁꯤꯃꯗꯤ ꯑꯩ ꯉꯝꯂꯔꯣꯏ꯫ ꯅꯨꯃꯤꯗꯥꯡꯒꯤ ꯃꯇꯝꯗ ꯏꯁꯛꯁꯤ ꯐꯖꯔꯕꯁꯨ ꯑꯩꯗꯤ ꯑꯗꯨꯃꯛ ꯊꯤꯔꯕꯣꯏꯗ ꯈꯟꯗꯅ ꯂꯩ꯫ ꯑꯩꯒꯤ ꯍꯥꯡꯋꯥꯏꯒꯤ ꯁꯛꯁꯦ ꯁꯨꯡ ꯀꯥꯎ ꯀꯥꯎꯊꯣꯛꯄ ꯉꯝꯗꯦ ꯍꯥꯏꯕꯅꯤ, ꯄꯂꯦꯝ꯫ ꯑꯁꯨꯝꯅ ꯃꯤꯀꯨꯞ ꯈꯔꯒꯤ ꯇꯨꯡꯗꯗꯤ ꯃꯃꯥ ꯃꯆꯥ ꯋꯥꯈꯩꯅꯕ ꯉꯝꯗꯅ ꯑꯗꯨꯃꯛ ꯅꯨꯃꯤꯠ ꯃꯌꯨꯝ ꯆꯪꯈꯤꯗꯨꯅ ꯅꯨꯃꯤꯗꯥꯡꯒꯤ ꯃꯇꯝ ꯑꯣꯏꯈ꯭ꯔꯦ꯫ ꯇꯥꯏꯕꯪ ꯄꯨꯝꯕ ꯑꯃꯝꯕꯒꯤ ꯀꯨꯌꯣꯝꯅ ꯑꯃꯨꯛ ꯍꯟꯅ ꯌꯣꯝꯁꯤꯟꯈ꯭ꯔꯦ꯫ ꯍꯩ, ꯃꯃꯥ, ꯀꯕꯣꯛꯂꯩ, ꯇꯥꯔꯤꯕ꯭ꯔꯥ ꯅꯪꯕꯣ? ꯐꯃꯨꯡ ꯆꯪꯂꯕ꯭ꯔꯣ? ꯇꯨꯝꯂꯒꯦ, ꯄꯣꯊꯥꯔꯒꯦ ꯍꯥꯏꯔꯕ꯭ꯔꯥ? ꯉꯥꯏꯈꯣ, ꯑꯩꯒꯤ ꯅꯥꯛꯇ ꯑꯃꯨꯛꯇ ꯂꯥꯛꯈꯣꯅꯦ꯫ ꯀꯔꯤ ꯁꯦꯕꯥ ꯑꯃꯨꯛ ꯋꯥꯠꯂꯤꯕꯒꯦ, ꯃꯈꯣꯏ ꯕꯥꯖꯤ? ꯈ꯭ꯋꯥꯡꯁꯦ ꯅꯥꯕꯅ ꯉꯥꯏꯍꯥꯛꯇ ꯄꯣꯊꯥꯖꯔꯒꯦ ꯇꯧꯕꯅꯤ꯫ ꯃꯤꯠ ꯀꯥꯇꯤ ꯎꯏꯁꯤꯟꯕ ꯌꯥꯈꯤꯔꯣꯏ꯫ ꯅꯃꯣꯝ ꯂꯥꯡꯂꯦꯟ ꯍꯟꯖꯤꯜꯂꯛꯇ꯭ꯔꯤ꯫ ꯃꯇꯥ ꯑꯍꯟ ꯁꯥꯕꯤꯒꯤꯗ ꯅꯣꯛꯄꯒ ꯍꯥꯏꯕꯒ ꯇꯧꯗꯨꯅ ꯂꯩꯔꯝꯒꯅꯤ꯫ ꯇꯨꯝꯅ ꯍꯤꯞꯅꯕ ꯃꯇꯝ ꯌꯧꯔꯦ ꯀꯥ ꯍꯥꯏꯕ ꯈꯪꯂꯝꯂꯣꯏ꯫ ꯍꯥꯏꯁꯨ ꯍꯥꯏꯕꯅꯦ ꯃꯈꯣꯏ ꯕꯥꯖꯤ, ꯑꯩꯈꯣꯏ ꯏꯕꯦꯝꯃꯁꯦ ꯃꯌꯨꯝ ꯃꯀꯩ ꯄꯥꯟꯕ, ꯊꯥꯖ ꯌꯣꯟꯖꯕꯒꯤ ꯃꯇꯝ ꯑꯣꯏꯔꯕꯅꯤꯅꯦ꯫ ꯑꯁꯨꯝ ꯑꯉꯥꯡ ꯃꯆꯥꯒꯨꯝ ꯀꯣꯟꯗꯨꯅ ꯊꯝꯕꯗꯤ ꯌꯥꯔꯔꯣꯏ꯫ ꯏꯆꯥꯅꯤ ꯄꯥꯝꯃꯨꯏ ꯅꯨꯡꯁꯤ ꯍꯥꯏꯗꯨꯅꯁꯨ ꯅꯤꯉꯣꯜꯅꯤꯅ ꯃꯌꯨꯝ ꯄꯥꯜꯂꯒ ꯅꯨꯄꯥ ꯃꯌꯨꯝꯗ ꯆꯠꯈꯤꯗꯕ, ꯀꯥꯏꯅꯗꯕꯗꯤ ꯈꯛ ꯌꯥꯔꯣꯏꯗꯕ ꯋꯥꯅꯤ꯫ ꯃꯗꯨꯒꯤ ꯋꯥꯐꯝ ꯑꯗꯨꯒꯤꯅꯤ ꯑꯩꯅ ꯅꯤꯡꯁꯤꯡꯂꯤꯕ ꯑꯁꯤ꯫ ꯑꯩꯗꯤ ꯏꯆꯥꯅꯨꯄꯤ ꯃꯄꯨꯡ ꯃꯔꯩ ꯐꯥꯔꯦ, ꯊꯥꯖ ꯌꯣꯟꯖꯕ ꯃꯇꯝ ꯑꯣꯏꯔꯦ ꯍꯥꯏꯕꯗꯤ ꯉꯁꯤꯇꯃꯛ ꯈꯜꯂꯛꯏ꯫ ꯑꯁꯨꯝꯅ ꯂꯥꯡꯕꯟꯖꯥꯎꯅ ꯃꯥꯒꯤ ꯅꯨꯄꯤ ꯀꯕꯣꯛꯂꯩ ꯊꯥꯖ ꯃꯥꯟꯕꯤꯒꯤꯗꯤ ꯑꯄꯣꯛꯄꯤꯗ ꯉꯁꯥꯏ ꯅꯨꯡꯊꯤꯜꯒꯤ ꯃꯇꯝꯗ ꯊꯣꯛꯈꯤꯕ ꯊꯧꯗꯣꯛ, ꯂꯨꯈ꯭ꯔꯥꯕꯤ ꯉꯥꯡꯕꯤ ꯂꯥꯛꯂꯝꯕꯒꯤ ꯋꯥꯐꯝ ꯑꯄꯨꯝꯕ ꯇꯝꯂꯝꯃꯤ꯫ ꯃꯈꯣꯏ ꯕꯥꯖꯤ, ꯒꯣꯜꯒꯣ ꯍꯥꯏꯕ ꯂꯨꯈ꯭ꯔꯥꯕꯤ ꯉꯥꯡꯕꯤ ꯍꯥꯏꯕꯤꯗꯨꯒꯤ ꯃꯆꯥꯅꯨꯄꯥꯗꯣ ꯃꯁꯛ ꯃꯇꯧꯒꯤ ꯌꯦꯡꯂꯨꯔꯕꯗꯤ ꯃꯌꯥꯗ꯭ꯔꯦ꯫ ꯑꯗꯨꯕꯨ ꯃꯇꯤꯛ ꯃꯒꯨꯟꯗꯤ ꯌꯥꯝꯅ ꯂꯩ ꯍꯥꯏꯅꯔꯦ꯫ ꯃꯌꯨꯝ ꯃꯀꯩ ꯁꯤꯠ ꯅꯥꯟꯅ ꯅꯤꯡꯊꯧꯒꯨꯝ ꯄꯥꯜꯂꯕꯅꯦ꯫ ꯁꯦꯟꯐꯨ ꯊꯦꯡꯅꯕꯅꯤ ꯍꯥꯏꯔꯤꯅꯦ꯫ ꯁꯅꯥꯒꯤ ꯁꯦꯟ ꯌꯦꯛꯅꯕꯕꯨ ꯉꯧꯕꯣꯡ ꯈꯥꯎ ꯆꯣꯟꯅ ꯂꯩ ꯍꯥꯏꯌꯦ꯫ ꯑꯗꯨꯒꯅꯦ, ꯅꯨꯃꯤꯗꯥꯡꯒꯤ ꯃꯇꯝꯗ ꯃꯁꯛ ꯃꯇꯧ ꯐꯖꯕ ꯄꯥꯈꯪ ꯑꯣꯟꯊꯣꯛꯄꯁꯨ ꯉꯝꯃꯤ ꯍꯥꯏꯔꯤꯅꯦ꯫ ꯐꯅꯃꯛ ꯑꯣꯏꯗꯨꯅꯁꯨ ꯃꯥꯒꯤ ꯒꯣꯔꯒꯣ ꯍꯥꯏꯕꯗꯨꯒꯤ ꯁꯛꯇꯥ ꯄꯨꯗꯥꯗꯨꯗꯕꯨ ꯀꯝꯗꯧꯅ ꯏꯆꯥ ꯊꯥꯖꯗꯣꯏꯅꯣ, ꯃꯃꯥ? ꯊꯥꯏꯅꯒꯤ ꯃꯥꯕꯨ ꯄꯣꯛꯄ ꯑꯍꯜ ꯑꯗꯨꯒꯤ ꯃꯇꯧꯒꯨꯝ ꯃꯇꯝ ꯈꯔ ꯋꯥ ꯋꯥ ꯉꯥꯡꯅꯔꯝꯂꯒ ꯄꯣꯠꯁꯦꯝ ꯖꯥꯗꯨ ꯃꯤꯇ꯭ꯔꯪꯅ ꯌꯥꯔꯛꯇ꯭ꯔꯗꯅ ꯍꯥꯟꯅꯒꯤ ꯍꯥꯟꯅ ꯇꯥꯔꯛꯂꯕꯗꯤ꯫ ꯑꯣ, ꯃꯤꯡꯊꯣꯟꯒꯤ ꯈꯨꯂꯥꯛꯄ ꯃꯙꯥꯏ ꯃꯆꯥꯅꯨꯄꯥ ꯅꯤꯁꯥ ꯆꯥꯕ, ꯀꯩꯁꯨ ꯐꯥꯗꯅ ꯀꯩꯐꯥ ꯍꯥꯏꯕ, ꯃꯇꯨꯁꯨ ꯊꯤꯔꯨꯔꯕ ꯅꯨꯄꯥꯗꯨꯅꯕꯨ ꯒꯣꯔꯒꯣꯗꯒꯤ ꯍꯦꯟꯅ ꯐꯔꯤꯕ꯭ꯔꯣ? ꯃꯄꯥ ꯏꯕꯨꯡꯉꯣ ꯈꯨꯂꯥꯛꯄ ꯑꯗꯨꯒ ꯆꯨꯖꯥ ꯀꯔꯤꯕꯨ ꯍꯥꯏꯅꯔꯤꯕꯅꯣ ꯅꯈꯣꯏ ꯑꯅꯤ? ꯏꯆꯥꯕꯨ ꯃꯥꯅ ꯃꯁꯥꯅ ꯌꯥꯗ꯭ꯔꯁꯨ ꯐꯥꯔꯒ ꯂꯧꯅꯤ ꯍꯥꯏꯅ ꯈꯨꯜꯗ ꯁꯟꯗꯣꯛꯂꯤꯅꯦ꯫ ꯈꯨꯜꯒꯤ ꯄꯥꯈꯪ ꯑꯄꯨꯝꯕ ꯏꯆꯥꯗ ꯌꯦꯡꯖꯕ ꯐꯥꯎꯕꯗ ꯀꯩꯐꯥꯕꯨ ꯀꯤꯕꯗꯒꯤ ꯉꯝꯗ꯭ꯔꯕꯅꯤ꯫ ꯏꯁꯦ, ꯃꯃꯥ, ꯀꯔꯤꯕꯨ ꯉꯥꯡꯅꯅꯤ ꯍꯥꯏꯕꯒꯦ? ꯃꯔꯨꯞ ꯃꯄꯥꯡ ꯑꯋꯥ ꯅꯨꯡꯉꯥꯏ ꯋꯥꯔꯤꯅꯕꯅꯤ, ꯂꯣꯏꯅꯕꯅꯤ꯫ ꯃꯆꯥꯅꯨꯄꯥꯗꯨꯅ ꯑꯩꯈꯣꯏꯕꯨ ꯎꯁꯤꯠ ꯊꯑꯣꯏꯗꯕ ꯁꯥꯔꯤꯕ, ꯃꯄꯥꯒꯤ ꯃꯥꯏꯁꯨ ꯌꯦꯡꯗꯕ꯫ ꯍꯦ, ꯇꯥꯗ ꯈꯨꯂꯥꯛꯄ ꯑꯗꯨꯗꯤ ꯐꯩꯅꯦ꯫ ꯐꯔꯦ, ꯑꯃ ꯑꯣꯏꯔꯣ, ꯑꯃꯕꯨ ꯑꯣꯏꯔꯣ, ꯁꯛ ꯇꯥ ꯆꯥꯗꯕ ꯒꯣꯔꯒꯣ ꯍꯥꯏꯕ ꯑꯗꯨꯗꯗꯤ ꯏꯆꯥ ꯊꯥꯖꯕ ꯉꯝꯂꯣꯏ꯫ ꯁꯦꯔꯥ, ꯃꯇꯤꯛ ꯃꯄꯥ ꯆꯥꯗꯅ ꯊꯥ ꯂꯥꯝꯖꯕ ꯁꯥꯔꯤ꯫